ꯑꯍꯥꯟꯕꯗ ꯃꯔꯨꯑꯣꯏꯕ ꯄꯥꯎ꯫ ꯅꯣꯡ ꯂꯦꯞꯇꯅ ꯆꯨꯕꯗꯒꯤ ꯏꯝꯐꯥꯜ ꯏꯁꯀꯤ ꯃꯅꯨꯡ ꯆꯟꯕ ꯌꯥꯏꯉꯪꯄꯣꯛꯄꯤ, ꯁꯩꯖꯥꯡ ꯑꯃꯗꯤ ꯃꯁꯤꯒꯤ ꯑꯀꯣꯏꯕꯗ ꯃꯤꯌꯥꯝꯅ ꯏꯆꯥꯎꯒꯤ ꯑꯋꯥꯕ ꯃꯥꯌꯣꯛꯅꯔꯦ ꯍꯥꯏꯔꯤ꯫ ꯈꯨꯔꯨꯝꯖꯔꯤ꯫ ISTV ꯄꯥꯎꯃꯤꯔꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯅꯣꯡ ꯂꯦꯞꯇꯅ ꯆꯨꯕꯗꯒꯤ ꯏꯝꯐꯥꯜ ꯏꯁꯀꯤ ꯃꯅꯨꯡ ꯆꯟꯕ ꯌꯥꯏꯉꯪꯄꯣꯛꯄꯤ, ꯁꯩꯖꯥꯡ ꯑꯃꯗꯤ ꯃꯁꯤꯒꯤ ꯑꯀꯣꯏꯕꯗ ꯃꯤꯌꯥꯝꯅ ꯏꯆꯥꯎꯒꯤ ꯑꯋꯥꯕ ꯃꯥꯌꯣꯛꯅꯔꯦ ꯍꯥꯏꯔꯤ꯫ ꯏꯝꯐꯥꯜ ꯎꯈ꯭ꯔꯨꯜ ꯂꯝꯕꯤꯒꯤ ꯁꯔꯨꯛ ꯈꯔꯁꯨ ꯏꯁꯤꯡꯅ ꯊꯨꯝꯖꯤꯟꯈ꯭ꯔꯦ꯫ ꯌꯨꯝ ꯀꯌꯥ ꯏꯁꯤꯡ ꯊꯨꯝꯖꯤꯟꯕꯗꯒꯤ ꯃꯤꯑꯣꯏ ꯀꯌꯥ ꯂꯩꯐꯝ ꯂꯩꯇꯕꯒꯤ ꯑꯋꯥꯕ ꯃꯥꯌꯣꯛꯅꯔꯦ ꯍꯥꯏꯔꯤ꯫ ꯃꯃꯥꯡꯗ ꯑꯃꯨꯛꯇ ꯏꯁꯤꯡ ꯊꯨꯝꯗꯕ ꯃꯐꯝ ꯑꯁꯤꯗ ꯅꯣꯡꯃꯈꯛ ꯅꯣꯡ ꯂꯦꯞꯇꯅ ꯆꯨꯕꯗ ꯏꯆꯥꯎꯒꯤ ꯑꯋꯥꯕ ꯃꯥꯌꯣꯛꯅꯔꯤꯕꯁꯤ ꯆꯤꯡꯗ ꯄꯥꯛ ꯁꯟꯅ ꯎ ꯋꯥ ꯀꯣꯛꯊꯣꯛꯄꯅ ꯑꯣꯏꯒꯅꯤ ꯍꯥꯏꯅ ꯂꯝꯗꯝ ꯑꯗꯣꯝꯒꯤ ꯃꯤꯌꯥꯝꯅ ꯍꯥꯏꯔꯤ꯫ ꯅꯣꯡꯃ ꯅꯤꯅꯤꯒꯤ ꯃꯃꯥꯡꯗꯁꯨ ꯏꯆꯥꯎꯒꯤ ꯑꯋꯥꯕ ꯃꯥꯌꯣꯛꯅꯈ꯭ꯔꯕꯅꯤ ꯍꯥꯏꯔꯤ꯫ ꯄꯥꯔꯒ ꯑꯣꯏꯅ ꯆꯦꯟꯁꯤꯜꯂꯛꯏ꯫ ꯁꯦꯞꯇꯦꯝꯕꯔꯒꯤ ꯗꯦꯠ 9ꯗ ꯏꯁꯤꯡ ꯊꯨꯝꯈ꯭ꯔꯕ ꯃꯇꯨꯡ ꯉꯁꯤ ꯑꯃꯨꯛ ꯅꯧꯍꯧꯅꯅ ꯑꯃꯨꯛ ꯊꯨꯝꯕ ꯏꯁꯤꯡꯅꯤꯀꯣ꯫ ꯅꯍꯥꯟꯒꯤ ꯊꯨꯝꯕꯗꯨꯗꯤ ꯑꯩꯈꯣꯏꯒꯤ ꯌꯨꯝꯁꯤ ꯌꯧꯗꯕꯅꯦ, ꯉꯁꯤꯁꯤꯅ ꯑꯃꯨꯛ ꯑꯩꯈꯣꯏꯒꯤ ꯌꯨꯝꯁꯤ ꯌꯧꯔꯦ꯫ ꯁꯤ ꯀꯔꯤꯝꯇ ꯇꯧꯗꯕ ꯃꯐꯝꯅꯤꯀꯣ꯫ ꯍꯧꯖꯤꯛ ꯍꯧꯖꯤꯛ ꯅꯣꯡ ꯆꯨꯕꯁꯨ ꯂꯦꯞꯇ꯭ꯔꯤ, ꯏꯁꯤꯡ ꯆꯥꯎꯁꯤꯜꯂꯛꯄꯒꯤ ꯆꯥꯡꯁꯨ ꯂꯦꯞꯇ꯭ꯔꯤ꯫ ꯑꯩꯈꯣꯏꯒꯤꯁꯨ ꯌꯨꯝꯃꯛꯇꯤ ꯌꯧꯍꯧꯗꯦ, ꯊꯣꯡꯒꯥꯟꯗꯤ ꯐꯖꯅ ꯊꯨꯝꯍꯧꯔꯦ ꯑꯩꯈꯣꯏꯒꯤꯁꯨ꯫ ꯑꯗꯣ ꯐꯖꯅ ꯇꯣꯡꯕ ꯃꯐꯝꯅꯤ, ꯄꯨꯟꯁꯤꯗ ꯑꯃꯨꯛꯐꯥꯎ ꯏꯁꯤꯡ ꯊꯨꯝꯗ꯭ꯔꯤꯕ ꯃꯐꯝꯅꯤ꯫ ꯑꯃꯔꯣꯝꯗ, ꯌꯥꯏꯔꯤꯄꯣꯛ ꯃꯥꯂꯣꯝ ꯑꯃꯗꯤ ꯆꯉꯝꯗꯕꯤ ꯐꯥꯎꯅꯕ ꯃꯤꯌꯥꯝꯅ ꯌꯨꯅꯤꯇꯤ ꯕ꯭ꯔꯤꯖ ꯍꯥꯏꯅ ꯈꯪꯅꯕ ꯊꯣꯡ ꯑꯗꯨ ꯅꯣꯡ ꯂꯦꯞꯇꯅ ꯆꯨꯕꯅ ꯃꯔꯝ ꯑꯣꯏꯗꯨꯅ ꯇꯨꯔꯦꯜꯒꯤ ꯏꯃꯥꯏ ꯋꯥꯡꯈꯠꯂꯛꯄꯗꯒꯤ ꯏꯁꯤꯡꯅ ꯆꯦꯟꯊꯈ꯭ꯔꯦ ꯍꯥꯏꯔꯤ꯫ ꯑꯣ, ꯆꯠꯂꯦ, ꯆꯠꯂꯦ꯫ ꯊꯣꯡ ꯆꯠꯂꯦ꯫ ꯑꯣ꯫ ꯑꯣ꯫ ꯅꯨꯃꯤꯠ 9ꯅꯤ ꯁꯨꯔꯕ ꯏꯃꯥꯁꯤꯡꯒꯤ ꯋꯥꯀꯠ ꯃꯤꯐꯝ ꯉꯔꯥꯡꯗꯒꯤ ꯁꯦꯛꯃꯥꯏ ꯕꯖꯥꯔ ꯑꯃꯗꯤ ꯑꯀꯣꯏꯕꯗ ꯂꯩꯔꯤꯕ ꯄꯣꯠꯐꯝ ꯑꯃꯗꯤ ꯗꯨꯀꯥꯟꯁꯤꯡꯒꯤ ꯃꯄꯨꯁꯤꯡꯁꯨ ꯃꯥꯒꯤ ꯃꯥꯒꯤ ꯗꯨꯀꯥꯟꯁꯤꯡ ꯊꯣꯡ ꯂꯣꯟꯁꯤꯟꯗꯨꯅ ꯏꯃꯥꯁꯤꯡꯒꯤ ꯈꯣꯡꯖꯪꯗ ꯁꯔꯨꯛ ꯌꯥꯈ꯭ꯔꯦ꯫ ꯅꯨꯃꯤꯠ 9ꯅꯤ ꯁꯨꯔꯕ ꯐꯥꯎꯕꯗ ꯒꯚꯔꯟꯃꯦꯟꯠꯀꯤ ꯃꯥꯏꯀꯩꯗꯒꯤ ꯔꯦꯁꯄꯣꯟꯁ ꯑꯃꯠꯇ ꯐꯪꯗꯅ ꯏꯃꯥꯁꯤꯡꯒꯤ ꯋꯥꯀꯠ ꯃꯤꯐꯝ ꯃꯈꯥ ꯆꯠꯊꯔꯤ꯫ ꯃꯈꯥ ꯇꯥꯕ ꯈꯣꯡꯖꯪ ꯃꯤꯌꯥꯝꯅ ꯁꯦꯝ ꯁꯥꯗꯨꯅ ꯂꯩꯕꯤꯌꯨ ꯑꯃꯗꯤ ꯏꯃꯥꯁꯤꯡꯒꯤ ꯈꯣꯡꯖꯪ ꯑꯁꯤꯅ ꯑꯆꯨꯝꯕ ꯃꯥꯏꯀꯩꯗ ꯑꯣꯏꯔꯕꯗꯤ ꯃꯤꯌꯥꯝꯅꯁꯨ ꯃꯇꯦꯡ ꯄꯥꯡꯕꯤꯌꯨ ꯍꯥꯏꯅ ꯍꯥꯏꯔꯤ꯫ PMꯅ ꯉꯔꯥꯡ ꯏꯝꯐꯥꯜꯗ ꯑꯃꯗꯤ ꯆꯨꯔꯆꯥꯟꯄꯨꯔꯗ ꯄꯤꯔꯝꯕ ꯁ꯭ꯄꯤꯆꯇ ꯏꯃꯥꯁꯤꯡꯅ ꯃꯥꯡꯖꯧꯅꯅ ꯒꯚꯔꯅꯔ ꯑꯃꯗꯤ BJP ꯄ꯭ꯔꯦꯁꯤꯗꯦꯟꯠꯀꯤ ꯊ꯭ꯔꯨꯗ ꯁꯤꯟꯈꯤꯕ ꯃꯔꯨꯑꯣꯏꯕ ꯗꯤꯃꯥꯟ ꯑꯍꯨꯝ, IDPꯁꯤꯡ ꯃꯁꯥꯒꯤ ꯌꯨꯝꯗ ꯍꯟꯖꯤꯜꯍꯟꯕ, ꯅꯦꯁꯅꯦꯜ ꯍꯥꯏꯋꯦꯗ ꯃꯩꯇꯩꯁꯤꯡ ꯑꯌꯦꯠꯄ ꯄꯤꯗꯕ ꯑꯃꯗꯤ ꯀꯨꯀꯤ ꯃꯤꯂꯤꯇꯦꯟꯠꯁꯤꯡꯒ ꯇꯧꯅꯔꯤꯕꯁꯨ ꯍꯟꯗꯣꯛꯀꯗꯕꯅꯤ ꯍꯥꯏꯔꯤ꯫ ꯌꯧꯁꯜꯂꯦ, ꯃꯣꯏꯒ ꯋꯥꯔꯤ ꯁꯥꯟꯅꯔꯦ꯫ ꯀꯔꯤꯒꯨꯝꯕ ꯃꯃꯥꯡꯒꯤ ꯋꯥꯍꯩ ꯇꯥꯗꯅ ꯊꯣꯛꯄꯗꯨꯗꯤ ꯅꯨꯡꯉꯥꯏꯇꯦ꯫ ꯅꯦꯁꯅꯦꯜ ꯍꯥꯏꯋꯦ ꯍꯥꯏꯕ ꯄꯣꯠꯁꯦ ꯁꯦꯟꯇ꯭ꯔꯦꯜ ꯐꯣꯔꯁꯅ ꯉꯥꯛꯑꯒ ꯁꯦꯜꯂꯒ ꯆꯠꯀꯗꯕ ꯄꯣꯠꯁꯤꯗ ꯁꯤꯗꯒꯤ ꯍꯦꯟꯅ ꯍꯦꯟꯗꯣꯛꯄ ꯌꯥꯔꯣꯏ ꯍꯥꯏꯕ꯫ ꯑꯗꯨꯗꯤ ꯕꯐꯔ ꯖꯣꯟꯁꯦ ꯇꯁꯦꯡꯅ ꯍꯥꯏꯔꯕꯗ ꯁꯦꯟꯇ꯭ꯔꯦꯜ ꯐꯣꯔꯁ ꯑꯃꯁꯨꯡ ꯑꯩꯈꯣꯏꯗ ꯉꯁꯤ ꯑꯦꯇꯦꯛ ꯇꯧꯔꯛꯏꯕ, ꯃꯦ 3ꯗꯒꯤ ꯇꯧꯔꯛꯏꯕ ꯀꯨꯀꯤꯒꯤ ꯁꯨ ꯀꯥꯡꯕꯨꯒ ꯄꯨꯟꯅ ꯃꯥꯟꯅꯔꯒ ꯊꯝꯕꯅꯤ꯫ ꯃꯩꯇꯩꯁꯦ ꯇꯁꯦꯡꯅ ꯃꯥꯏꯀꯩ ꯃꯔꯤ ꯄꯨꯡꯃꯥꯡ ꯃꯥꯡꯍꯜꯂꯒꯦ ꯍꯥꯏꯗꯅ ꯃꯗꯨꯗꯨꯅ ꯁꯞꯄꯣꯔꯠ ꯇꯧꯕꯅ ꯑꯩꯈꯣꯏꯒꯤ ꯁ꯭ꯇꯦꯠ ꯁꯔꯀꯥꯔ ꯑꯃꯁꯨꯡ ꯁꯦꯟꯇꯔ ꯁꯔꯀꯥꯔꯅ ꯁꯞꯄꯣꯔꯠ ꯇꯧꯕꯅꯤ ꯍꯥꯏꯕꯁꯦ ꯉꯁꯤ ꯑꯣꯟ ꯒ꯭ꯔꯥꯎꯟ ꯎꯕꯤꯔꯦ꯫ ꯁꯤꯗ ꯂꯦꯞꯄꯤꯕ ꯃꯌꯥꯝꯁꯦ ꯁꯤꯗꯒꯤ ꯍꯦꯟꯅ ꯆꯪꯕ ꯌꯥꯔꯔꯣꯏꯅ ꯍꯥꯏꯔꯤ꯫ ꯆꯪꯕ ꯌꯥꯗ꯭ꯔꯕꯅꯤꯀꯣ꯫ ꯁꯤꯗꯩꯗ ꯃꯅꯤꯄꯨꯔꯒꯤ ꯄ꯭ꯔꯖꯥ ꯄꯨꯝꯅꯃꯛ ꯀꯔꯝꯕ ꯐ꯭ꯔꯤ ꯃꯨꯚꯃꯦꯟꯠꯅꯣꯕ? ꯀꯔꯝꯕ ꯐ꯭ꯔꯤ ꯃꯨꯚꯃꯦꯟꯠꯅꯣꯕ ꯄꯤꯔꯤꯁꯦ? ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇ ꯂꯧꯃꯤꯟꯅꯁꯤ꯫ ꯁꯤꯖ ꯕ꯭ꯔꯦꯁ ꯑꯦꯟ ꯊꯥꯏꯔꯣꯏꯗ ꯀ꯭ꯂꯤꯅꯤꯛ, ꯁꯤꯖ ꯍꯣꯁꯄꯤꯇꯥꯜꯅ ꯂꯥꯛꯂꯤꯕ ꯁꯦꯞꯇꯦꯝꯕꯔꯒꯤ ꯇꯥꯡ 15ꯗꯒꯤꯅ 20 ꯐꯥꯎꯕ free breast and thyroid cancer screening camp ꯄꯥꯡꯊꯣꯛꯆꯒꯗꯧꯔꯤ꯫ ꯃꯦꯃꯣꯒ꯭ꯔꯥꯝ ꯑꯃꯗꯤ ꯃꯔꯤ ꯂꯩꯅꯕ ꯏꯟꯚꯦꯁꯇꯤꯒꯦꯁꯟꯁꯤꯡꯗ 20% ꯀꯟꯁꯦꯁꯟ, ꯂꯣꯏꯅꯅ ꯄ꯭ꯔꯣꯁꯤꯖꯔꯁꯤꯡꯗ 15% ꯀꯟꯁꯦꯁꯟꯒꯤ ꯈꯨꯗꯣꯡꯆꯥꯕ ꯄꯤꯖꯔꯤ꯫ ꯕ꯭ꯔꯦꯁ ꯑꯃꯗꯤ ꯊꯥꯏꯔꯣꯏꯗꯀ ꯃꯔꯤ ꯂꯩꯅꯕ ꯍꯛꯆꯥꯡꯒꯤ ꯅꯨꯡꯉꯥꯏꯇꯕ ꯂꯩꯕꯤꯔꯒꯗꯤ ꯈꯨꯗꯣꯡꯆꯥꯕ ꯑꯁꯤ ꯂꯧꯕꯤꯍꯧ꯫ ꯁꯤꯖ ꯍꯣꯁꯄꯤꯇꯥꯜꯗ ꯄꯥꯎ ꯐꯥꯎꯕꯤꯔꯛꯎ꯫ ꯋꯥ! ꯁꯣꯀꯔ ꯀꯝꯄꯅꯤꯒꯤ ꯀ꯭ꯔꯥꯎꯟ ꯃꯦꯀꯔꯦꯜ꯫ ꯆꯍꯤ 50 ꯁꯨꯔꯕ ꯁꯣꯀꯔ ꯀꯝꯄꯅꯤꯒꯤ ꯀ꯭ꯔꯥꯎꯟ ꯃꯦꯀꯔꯦꯜ ꯍꯧꯖꯤꯛ ꯃꯥꯔꯀꯦꯠꯇ ꯐꯪꯕꯤꯔꯒꯅꯤ꯫ ꯃꯍꯥꯎ ꯌꯥꯝꯅ ꯂꯩꯕ, ꯄꯤꯁꯁꯨ ꯌꯥꯝ ꯆꯥꯎꯕ ꯀ꯭ꯔꯥꯎꯟ ꯃꯦꯀꯔꯦꯜꯁ ꯑꯃꯅꯤ꯫ ꯃꯌꯥꯝꯁꯨ ꯃꯍꯥꯎ ꯌꯦꯡꯕꯤꯌꯨ꯫ ꯀ꯭ꯔꯥꯎꯟ ꯃꯦꯀꯔꯦꯜ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ syrup. Free ENT screening camp from 11 September to 13 September at Shija Urban OPD, Keishampat. ꯑꯗꯣꯝꯅ ꯅꯥꯀꯣꯡ ꯇꯥꯕ ꯋꯥꯠꯂꯕ, ꯐꯠꯇꯕ ꯃꯍꯤ ꯇꯥꯔꯛꯂꯕ, ꯅꯨꯡꯉꯥꯏꯇꯕ ꯃꯈꯣꯜ ꯇꯣꯏꯅ ꯇꯥꯔꯕ, ꯅꯥꯇꯣꯟꯗꯒꯤ ꯅꯥꯍꯤ ꯇꯣꯏꯅ ꯇꯥꯔꯕ, ꯈꯅꯥꯎꯗ ꯇꯣꯏꯅ ꯅꯨꯡꯉꯥꯏꯇ꯭ꯔꯕ, ꯀꯣꯛ ꯉꯥꯎꯕꯒ ꯂꯣꯏꯅꯅ ꯍꯛꯆꯥꯡꯒꯤ ꯕꯦꯂꯦꯟꯁ ꯀꯥꯏꯔꯛꯂꯕ ꯑꯃꯁꯨꯡ ꯑꯇꯣꯞꯄ ꯃꯔꯤ ꯂꯩꯅꯕ ꯑꯅꯥꯕ ꯂꯩꯕꯤꯔꯒꯗꯤ ꯍꯥꯏꯔꯤꯕ ꯅꯨꯃꯤꯠꯁꯤꯡ ꯑꯁꯤꯗ ꯂꯦꯡꯕꯤꯔꯛꯇꯨꯅ ꯈꯨꯗꯣꯡꯆꯥꯕ ꯑꯁꯤ ꯂꯧꯕꯤꯍꯧ꯫ ꯑꯀꯨꯞꯄ ꯃꯔꯣꯜꯒꯤꯗꯃꯛ ꯀꯣꯟꯇꯦꯛ ꯅꯝꯕꯔ ꯑꯁꯤꯗ ꯐꯥꯎꯕꯤꯔꯛꯎ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯕ꯭ꯔꯦꯛꯀꯤ ꯃꯇꯨꯡ ꯇꯔꯥꯝꯅ ꯑꯣꯛꯆꯔꯤ꯫ ꯄꯥꯎ ꯃꯈꯥ ꯇꯥꯅ ꯄꯤꯖꯔꯤ꯫ Eco Tourism, Hospitality and Homestay Management ꯍꯥꯏꯕꯁꯤꯗ ꯅꯨꯃꯤꯠ 3ꯅꯤ ꯆꯨꯞꯅ ꯆꯠꯊꯒꯗꯕ ꯀꯦꯄꯥꯁꯤꯇꯤ ꯕꯤꯜꯗꯤꯡ ꯋꯥꯔꯛꯁꯣꯞ ꯑꯃ ꯉꯔꯥꯡ ꯎꯈ꯭ꯔꯨꯜ ꯐꯣꯔꯦꯁꯠ ꯗꯤꯕꯤꯖꯟꯗ ꯁꯤꯟꯗꯨꯅ Divisional Forest Office, Ukhrul Forest Divisionꯗ ꯂꯣꯏꯁꯤꯟꯈ꯭ꯔꯦ꯫ ꯄꯨꯟꯅ ꯃꯤꯑꯣꯏ 39ꯅ ꯁꯔꯨꯛ ꯌꯥꯈꯤꯕ ꯋꯥꯔꯛꯁꯣꯞ ꯂꯣꯏꯁꯤꯟꯕꯒꯤ ꯊꯧꯔꯝꯗ DFO Ukhrul ꯂꯥꯏꯁ꯭ꯔꯝ ꯒꯤꯠꯂꯥꯅ ꯋꯥꯔꯛꯁꯣꯞ ꯑꯗꯨꯒꯤ ꯃꯇꯥꯡꯗ ꯋꯥ ꯉꯥꯡꯈꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯔꯥꯡ ꯀꯪꯂꯥꯗ ꯄꯥꯡꯊꯣꯛꯄ ꯊꯧꯔꯝꯗ ꯄ꯭ꯔꯣꯖꯦꯛ ꯀꯌꯥ ꯁꯪꯒꯥꯕ ꯑꯗꯨꯗ ꯏꯝꯐꯥꯜ ꯖꯤꯔꯤꯕꯥꯝ ꯂꯝꯕꯤꯒꯤ ꯏꯔꯪ ꯇꯨꯔꯦꯜ ꯃꯊꯛꯇ ꯂꯨꯄꯥ ꯀ꯭ꯔꯣꯔ 49 ꯆꯪꯅ ꯁꯥꯕ ꯏꯔꯪ ꯕ꯭ꯔꯤꯖ ꯑꯃꯗꯤ ꯅꯣꯅꯦ ꯗꯤꯁꯇ꯭ꯔꯤꯛ ꯍꯦꯗꯀ꯭ꯋꯥꯔꯇꯔꯗ ꯂꯣꯡꯃꯥꯏꯗ ꯁꯥꯕ ꯏꯃꯥ ꯃꯥꯔꯀꯦꯠꯁꯨ ꯌꯥꯎꯈꯤ꯫ ꯅꯣꯅꯦ DC ꯑꯣꯐꯤꯁꯇꯁꯨ ꯁꯪꯒꯥꯕ ꯑꯗꯨꯗ ꯚꯔꯆꯨꯑꯦꯜꯒꯤ ꯈꯨꯠꯊꯥꯡꯗ ꯑꯣꯐꯤꯁꯤꯌꯦꯜꯁꯤꯡꯅ ꯁꯔꯨꯛ ꯌꯥꯈꯤ꯫ ꯊꯧꯔꯝ ꯑꯗꯨꯗ ꯅꯣꯅꯦꯒꯤ DC doctor ꯁꯔꯠ ꯆꯟꯗ꯭ꯔ ꯑꯔꯣꯖꯨ, ꯂꯣꯡꯃꯥꯏꯒꯤ SDO HL Christian home, chief medical officer doctor ꯑꯖꯤꯟ ꯃꯔꯤꯡꯃꯩ ꯌꯥꯎꯅ ꯑꯣꯐꯤꯁꯤꯌꯦꯜ ꯀꯌꯥꯅ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯅꯣꯡ ꯂꯦꯞꯇꯅ ꯆꯨꯕꯗꯒꯤ ꯏꯝꯐꯥꯜ ꯏꯁꯀꯤ ꯃꯅꯨꯡ ꯆꯟꯕ ꯌꯥꯏꯉꯪꯄꯣꯛꯄꯤ, ꯁꯩꯖꯥꯡ ꯑꯃꯗꯤ ꯃꯁꯤꯒꯤ ꯑꯀꯣꯏꯕꯗ ꯃꯤꯌꯥꯝꯅ ꯏꯆꯥꯎꯒꯤ ꯑꯋꯥꯕ ꯃꯥꯌꯣꯛꯅꯔꯦ ꯍꯥꯏꯔꯤ꯫ ꯍꯧꯖꯤꯛ ꯐꯥꯎꯕꯒꯤ ꯑꯣꯏꯅ ISTVꯅ ꯁꯟꯗꯣꯛꯆꯕ ꯃꯅꯤꯄꯨꯔꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫